Punsigi mata kang lepemikupta Simbang khakta mangaire ifamda lepkhini lambisida naitom itanta lungi Kaino kaisu leitaba komiri kainabagi yamna kok sabong na tetaito se kok tu saba panabne 나나이나네 강나 부자라보니 가래얌 타슬로 치 야래다 아이 맛이 시제나로 이따 세 시액랑전 먹으네 공비레이가 아이도 너희 까오르도 오님이 떠오는 거 머신하니까 곰비레기가 이거 까이난다 어이즈 와나 보라가 에이도 당나고 난 까출레이다 봐 곰비레네 해내 루너로 봐 너희 맞은 거나 아이거나 아무나 할 거로 Makoi pabong, ang tangay biko ni. 그리 레르긴 해 Nati, ibi mana handak tharo haiba senpam dubu yamandara haiba. 해라 뭐에 더벅기 인트란스 뭐 야우니 해브라 어두기 고생 떠는 버시엔이다 Natradi seldo yaman kre haiba. 마마 마푸기 밍신나드나 마푸나 아이코이기 아와나 깨야부 나시보 꼭비리 마시막 날람드라바디 샤누피도 마뿡빠나 마히 마싱 tamhanba ngamnamdabasu yai adubu mama ai phajadaba mapugi sanglai lamadi katlege ningi Hoi ni moi pabong. Ay sunya. Hana dagi khalak pa kuirabani. Madu matang di yam thona katna bataw si ko. hello dada mila eba oh pare ai phihung to ga yang thun tholagi mila ege phim to hongu ko Ah, hoi. Ibungo, nang boloi driba tholo ne. Theng kharne mi. Hai, nang pabunggi photo ga do khorama ma bo nang bo. Hoi ima, khoiramame. Ima, nasa chaluki. Hai, apang basidi. Thabak salam dai da bu adum na taw hangna bro. Isati na ko pabuk sik thabo oyo. Ama mangan se amuk ta khorama. Tambo, nang la abra. Nangi marup se, nang na khara thinbiro ko. Hoi bai thiloragi. Se, imama nam nambiragi se. Ito, ima se, yung sida matanta laibine. Noy na kara, ima bu yung sindiram. Adogi bo karinta khalorni ta. Khoi mem nei sidi. Isha sa, theng khrani ne noi bo. Ima, nasa chaluki. Kok phau sik thabo oyo ko.
ꯄꯥꯕꯨꯡ ꯏꯙꯧꯒꯤ ꯃꯅꯥꯛꯇ ꯑꯝꯇ ꯆꯪꯖꯒꯦ ꯏꯕꯦꯝꯃ ꯉꯁꯤꯗꯤ ꯏꯙꯧ ꯌꯦꯡꯕꯩ ꯃꯇꯝ ꯂꯣꯏꯔꯦ ꯍꯌꯦꯡ ꯑꯣꯏ ꯂꯥꯛꯑꯣ ꯅꯣꯏ ꯁꯥꯎꯅꯨꯀꯣ ꯑꯣꯖꯥ ꯑꯩꯒꯤ ꯅꯨꯄꯥꯁꯤꯒꯤ ꯐꯤꯕꯝꯁꯤꯗ ꯂꯥꯛꯊꯣꯛ ꯂꯥꯛꯁꯤꯟ ꯇꯧꯕ ꯍꯥꯏꯕꯗꯣ ꯈꯨꯗꯣꯡ ꯆꯥꯗꯕꯒꯤꯅꯤ ꯌꯥꯔꯒꯗꯤ ꯂꯥꯛꯏꯉꯩꯁꯤꯗ ꯑꯃꯨꯛꯇ ꯌꯦꯡꯊꯣꯛꯆꯈꯤꯒꯦꯕ ꯁꯥꯎꯅꯨ ꯏꯕꯦꯝꯃ ꯏꯙꯧꯁꯦ ꯋꯥꯕ ꯂꯣꯏꯔꯦꯕ ꯌꯥꯔꯒꯗꯤ ꯑꯣꯖꯥ ꯑꯩꯈꯣꯏꯅ ꯌꯥꯔꯔꯣꯏ ꯃꯇꯝ ꯂꯣꯏꯔꯦꯅꯦ ꯇꯥꯗꯥ ꯃꯣꯏꯕꯨ ꯆꯪꯍꯟꯕꯤꯔꯛꯑꯣ ꯏꯙꯧꯅ ꯌꯥꯔꯕꯅꯤ ꯆꯪꯉꯣ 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 ꯆꯥꯆꯥ ꯏꯙꯧꯒꯤ ꯅꯥꯛꯇ ꯅꯣꯏ ꯂꯥꯛꯄꯕꯨ ꯀꯩꯗꯧꯔꯕ ꯏꯙꯧ ꯑꯩꯒꯤ ꯏꯄꯨꯔꯣꯏꯕꯒꯤ ꯑꯅꯥꯕꯁꯦ ꯗꯣꯛꯇꯔ ꯑꯃꯅꯤꯗꯁꯨ ꯌꯦꯡꯂꯨꯔꯦ ꯑꯗꯨꯕꯨ ꯀꯥꯟꯅꯕꯗꯤ ꯑꯃꯠꯇ ꯐꯪꯗꯦ ꯃꯄꯥꯟ ꯂꯝꯗ ꯆꯠꯇꯨꯅ ꯌꯦꯡꯂꯨꯒꯦ ꯍꯥꯏꯕꯁꯨ ꯑꯩꯈꯣꯏꯅ ꯉꯝꯕꯒꯤ ꯊꯧꯅꯥ ꯂꯩꯇꯦ ꯆꯤꯔꯕ ꯇꯥꯟꯐꯝ ꯑꯁꯤꯗꯗꯤ ꯏꯙꯧꯕꯨ ꯊꯥꯖꯕ ꯊꯝꯗꯨꯅ ꯑꯩꯈꯣꯏꯗ ꯂꯥꯏꯌꯦꯠ ꯇꯤꯟꯌꯦꯠꯄ ꯂꯩꯔꯝꯂꯕꯁꯨ ꯑꯃꯨꯛꯇꯪ ꯀꯣꯛꯍꯟꯕꯤꯅꯕ ꯍꯥꯏꯗꯅ ꯏꯙꯧꯒꯤ ꯈꯣꯡꯌꯥꯗ ꯊꯃꯣꯏ ꯁꯦꯡꯅ ꯑꯃꯨꯛꯇꯪ ꯁꯣꯛꯆꯔꯨꯒꯦ ꯍꯥꯏꯗꯨꯅ ꯂꯥꯛꯂꯤꯕꯅꯤ ꯌꯥꯔꯦ ꯌꯥꯔꯦ ꯕꯦꯝꯃ ꯌꯦꯡꯉꯨ ꯅꯈꯣꯏꯒꯤ ꯊꯃꯣꯏ ꯁꯦꯡꯕ ꯇꯧꯗꯨꯗ ꯏꯙꯧꯅ ꯅꯈꯣꯏꯕꯨ ꯉꯁꯥꯏꯅ ꯊꯧꯖꯥꯟꯕꯤꯔꯕꯅꯤ ꯏꯙꯧꯗꯤ ꯊꯃꯣꯏ ꯁꯦꯡꯕ ꯑꯋꯥ ꯑꯅꯥ ꯇꯥꯔꯕꯁꯤꯡꯒꯤ ꯃꯔꯨꯞꯅꯤ ꯕꯆꯧꯕ ꯑꯣꯖꯥ ꯁꯦ ꯄꯥꯏꯁꯜꯂꯨ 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 ꯃꯗꯨꯅꯅꯦ ꯍꯦꯟꯅ ꯑꯈꯪ ꯑꯍꯩ ꯗꯣꯛꯇꯔ ꯑꯃꯗ ꯑꯃꯨꯛ ꯏꯙꯧꯅꯕꯨ ꯊꯧꯖꯥꯟꯕꯤꯔꯕꯗꯤ ꯁꯣꯏꯗꯅ ꯐꯕꯁꯨ ꯑꯣꯏꯁꯅꯨ ꯏꯙꯧꯒꯤ ꯇꯧꯕꯤꯃꯟ ꯅꯆꯥ ꯑꯩꯈꯣꯏꯅ ꯄꯨꯟꯁꯤꯒꯤ ꯀꯞꯆꯔꯣꯏ ꯏꯙꯧꯗꯤ ꯃꯤꯑꯣꯏ ꯃꯄꯣꯛꯀꯤ ꯃꯤꯠꯅ ꯎꯕ ꯑꯁꯦꯡꯕ ꯂꯥꯏꯅꯤ ꯗꯥꯗꯥ ꯂꯥꯏꯔꯕꯅ ꯑꯩꯈꯣꯏꯅ ꯃꯌꯥꯝꯕ ꯃꯤꯅꯝꯗꯨꯅ ꯍꯤꯡꯂꯕꯁꯨ ꯑꯋꯥ ꯑꯅꯥ ꯇꯥꯔꯕꯁꯤꯡꯒꯤ ꯃꯐꯝꯗꯗꯤ ꯑꯩꯈꯣই ꯃꯤꯅꯨꯡꯁꯤ ꯈꯔ ꯎꯠꯁꯤ ꯀꯣꯝꯕꯤꯔꯦ ꯅꯪ ꯁꯤꯗ ꯀꯩꯗꯧꯕ ꯂꯥꯛꯏꯅꯣ ꯀꯣꯝꯕꯤꯔꯦ ꯑꯩ ꯅꯉꯣꯟꯗ ꯋꯥ ꯈꯔ ꯍꯥꯏꯅꯤꯡꯕꯒꯤ ꯂꯥꯛꯄꯅꯤ ꯌꯥꯔꯦ ꯑꯩ ꯅꯪꯒꯤ ꯋꯥ ꯑꯝꯇ ꯇꯥꯅꯤꯡꯗ꯭ꯔꯦ ꯌꯥꯔꯦ ꯌꯧꯈ꯭ꯔꯣ ꯆꯠꯂꯣ ꯀꯣꯝꯕꯤꯔꯦ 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 ꯑꯩ ꯋꯥꯁꯦ ꯑꯝꯇ ꯇꯥꯎꯕꯁꯦ ꯀꯣꯝꯕꯤꯔꯦ ꯑꯩ ꯅꯪ ꯀꯅꯥꯅꯣ ꯇꯥꯆꯧ ꯑꯩ ꯀꯣꯝꯕꯤꯔꯩꯗ ꯀꯩꯅꯣꯝꯇ ꯍꯥꯏꯖꯔꯝꯒꯦ ꯑꯩ ꯅꯪ ꯉꯥꯡꯊꯣꯛꯆꯠꯂꯣ ꯇꯥꯆꯧꯅ ꯆꯥꯟꯕꯤꯗꯨꯅ ꯑꯩꯕꯨ ꯀꯣꯝꯕꯤꯔꯩꯗ ꯋꯥ ꯑꯝꯇ ꯍꯥꯏꯅꯕ ꯇꯥꯟꯖꯥ ꯄꯤꯅꯕꯤꯌꯨ ꯇꯥꯆꯧ ꯇꯥꯟꯖꯥ ꯄꯤꯅꯕꯤꯌꯨ ꯇꯥꯆꯧ ꯑꯩ ꯅꯪꯒꯤꯁꯦ ꯈꯨꯠꯂꯥꯏ ꯅꯨꯡꯁꯤꯠꯇ꯭ꯔꯤꯔꯣ ꯍꯥ ꯑꯩ ꯅꯪ ꯅꯨꯡꯁꯤꯠꯇ꯭ꯔꯣ ꯅꯪꯒꯤꯁꯦ ꯅꯨꯡꯁꯤꯠꯇ꯭ꯔꯤꯔꯣ ꯅꯨꯡꯁꯤꯠꯇꯕ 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 어쩌? 어쩌? ꯑꯩ 세야를 또 빌어. ꯑꯩ 이마 빠봉 레이트를 남기다막 아니 그리 걸은게 그리 걸은게 봐 어쩌? 그리 유정나 그이부 비뜻 받을 뻔해나 미야마 망치다 아주 못는 게 싶어 벌난 나라를 보시네 이동을 능고 루바이드 이건 기분 있지 야래 쌍고도 쌍고 어이 난 그런 뭐 이몽이만 싼 하이브도 염수도 낭날 나가고 올리부터 그렇지나 아이 문을 강해 맞둥다 수구모 타복체 알기면 따모는 오는 게로 남겨 봐봐요 쩔어 나사 누파지 마토세. 아 ꯌꯦꯡꯕ ꯉꯝꯗ꯭ꯔꯦꯕꯣ. ꯀꯃꯥꯏ ꯇꯧꯁꯦ ꯍꯥꯏꯕꯅꯣ ꯕꯁꯤꯕꯨ? ꯃꯃꯥ ꯃꯥꯅ ꯇꯧꯔꯤꯕ ꯃꯑꯣꯡ ꯑꯁꯤ ꯑꯩꯁꯨ ꯍꯥꯏꯐꯝ ꯑꯃ ꯈꯪꯗ꯭ꯔꯦꯅꯦ. ꯏꯉꯥꯎ ꯉꯥꯎꯅ ꯂꯩꯖꯔꯝꯕ ꯏꯆꯥꯁꯦ ꯃꯍꯧꯁꯥꯗꯒꯤ ꯄꯨꯡꯑꯣꯟ ꯑꯣꯟꯈ꯭ꯔꯦ. ꯆꯥꯒꯅꯤ ꯊꯛꯀꯅꯤ ꯍꯥꯏꯕꯁꯨ ꯈꯪꯗ꯭ꯔꯦ.
ꯍꯪꯉꯨꯔꯕꯁꯨ ꯀꯔꯤꯒꯨꯝꯕ ꯑꯃꯠꯇ ꯈꯨꯝꯃꯛꯇꯦ ꯂꯥꯏꯇꯤꯟꯒ ꯑꯣꯛꯅꯔꯕ ꯖꯥꯠꯂꯥ ꯍꯥꯏꯕ ꯈꯪꯗ꯭ꯔꯦꯅꯦ ꯍꯦ ꯃꯃꯥ ꯑꯗꯨꯃꯥꯏꯅ ꯇꯧꯔꯕ ꯖꯥꯠꯂ ꯑꯁ ꯀꯥꯟꯅꯗꯦ ꯃꯣꯏ ꯄꯥꯕꯨꯡ ꯁꯥꯎꯅꯔꯤꯅꯤꯅꯦ ꯁꯨꯝ ꯂꯩꯇꯣꯛꯄ ꯍꯧꯅꯗꯦ ꯅꯅꯥꯎ ꯅꯨꯄꯥ ꯇꯣꯂꯝꯃꯨꯗꯅꯦ ꯑꯝꯇ ꯆꯠꯂ ꯌꯦꯡꯍꯜꯂꯨꯁꯤꯔꯥ ꯅꯠꯇ꯭ꯔꯗꯤ ꯏꯆꯥ ꯑꯃꯈꯛ ꯌꯥꯎꯖꯕꯁꯦ ꯃꯥꯡꯈꯤꯕ ꯇꯥꯔꯦ ꯍꯥꯏꯕ ꯍꯥꯏꯒꯨꯝꯗ꯭ꯔ ꯃꯃꯥ ꯃꯗꯨꯅ ꯐꯔꯗ꯭ꯔꯅꯦ ꯅꯪꯒꯤ ꯍꯥꯏꯅꯤꯡꯉꯤꯗꯨ ꯗꯣꯡ ꯗꯣꯡ ꯍꯦꯛꯇ ꯍꯥꯏꯌꯨꯅꯦ ꯊꯣꯏꯕꯤ ꯅꯣꯏ ꯃꯌꯥꯝꯒꯤ ꯑꯋꯥ ꯑꯅꯥꯁꯦ ꯃꯇꯦꯡ ꯄꯥꯡꯒꯦꯅꯅꯤꯅꯦ ꯑꯩꯅ ꯂꯩꯔꯤꯁꯦ ꯀꯩꯗꯧꯕꯩ ꯑꯩꯉꯣꯟꯗ ꯍꯪꯒꯣꯏꯗꯣꯏꯅꯣ ꯍꯥꯏꯌꯨ ꯍꯥꯏꯌꯨ ꯇꯥꯃꯣ ꯑꯩꯈꯣꯏ ꯅꯨꯄꯥꯗꯣ ꯃꯁꯥ ꯉꯝꯗꯗꯅ ꯂꯩꯔꯛꯏꯁꯦ ꯊꯥ 2-3 ꯁꯨꯔꯦ ꯍꯣꯁꯄꯤꯇꯥꯜꯗ ꯆꯠꯂꯒ ꯂꯥꯌꯦꯡꯉꯨꯒꯦ ꯍꯥꯏꯔꯕꯁꯨ ꯁꯦꯜ ꯑꯝꯇ ꯂꯩꯇꯕꯁꯤꯗ ꯌꯥꯔꯦ ꯌꯥꯔꯦ ꯅꯪꯒꯤ ꯋꯥꯗꯣ ꯑꯩ ꯈꯪꯉꯤ ꯑꯗꯨꯛ ꯀꯨꯏꯅ ꯅꯥꯔ ꯐꯥꯎ ꯍꯪꯕ ꯂꯥꯛꯇꯦꯅ ꯅꯣꯏ ꯑꯩꯕꯨ ꯋꯥꯔꯧꯅꯨꯀꯣ ꯑꯩ ꯇꯁꯦꯡꯅ ꯇꯥꯗꯕꯅꯤ ꯏꯂꯦꯛꯁꯟꯒꯤꯅꯦꯅ ꯃꯔꯥꯡ ꯇꯧꯕꯁꯤꯗ ꯀꯩꯗꯧꯕꯩ ꯌꯦꯡꯉꯣꯏꯗꯣꯏꯅꯣ ꯑꯩ ꯂꯩꯔꯤꯁꯤꯗꯤ ꯁꯦꯁꯦ 50,000ꯅꯤ ꯅꯪꯅ ꯄꯨꯔꯒ ꯐꯖꯅ ꯌꯦꯡꯊꯣꯛ ꯅꯪꯅ ꯀꯔꯤꯒꯨꯝꯕ ꯋꯥꯠꯂꯁꯨꯅꯦ ꯑꯩ ꯂꯩ ꯑꯩꯅ ꯑꯗꯨꯝ ꯄꯤꯅꯤ ꯊꯤꯌꯨ ꯐꯖꯅ ꯁꯨꯔꯝꯃꯅꯤꯗ ꯌꯦꯡꯒꯗꯕꯅꯤ ꯇꯥꯃꯣ ꯋꯥꯠꯂꯁꯨꯅꯦ ꯑꯩ ꯂꯩꯔꯤꯁꯤꯗꯤ ꯑꯩꯅ ꯄꯤꯅꯤ ꯍꯣꯏ ꯅꯪꯒꯤ ꯅꯨꯄꯥ ꯃꯁꯥ ꯉꯝꯗꯦ ꯑꯣꯟꯊꯣꯛꯅ ꯅꯨꯡꯉꯥꯏꯈꯤꯗ꯭ꯔꯦ ꯊꯤꯌꯨꯅꯦ इलेक्शन मयाजिदु माना मसा ngamde du hey phana bala yeng thogadamni ibung le changning ba changjasanu ma phara loire hoi tamo phare chalo atamo hey kaidore asai da mauna ha mangai de tamo ngasai thajal ku yadro mauna ha du de bhut maya sida mi lefan matam lo yaima khoidau sawgalaktana nang oina khedal lakani ko thajalo tamoi thajilage tamo amta sanjarake sango pambi kari tana jeba tamo haigadaba bui kai jareda hayu ne ingondabu kari hi kai tuin noijina ibu mitop tawna khanbra kaino hayo kari tana jigi hayo sumain tawbane tamo aise angang macha singduga hingbada yam ware ai kari no ne harisbo noi no pa du di gatta mafi moron ga nan sela chalida tamo cover khata ngairabanida masado selsi kimta naptrabane mana yu khara thak che khara sana nupi khara koi manghan beaba manghan hojikti yumpham du degi hena karisu laitre masadu only cover khata ngairaba madu wakhal khara tanaba lokap ta namjala lachiro tamo nate masu ma thokpa dum tawjagrasana icha singsiga aidi hingdaba yadabanina karino chawthoknaba lambi amtang yengjaninge aduna tamona mateng khitang tawbiradi yai pangani pangda yabro isangibo pangsu pangani pangpham su thui vote su noidi aigi oina open da leiba mini aina chawthok sarimni natte kayano nangna pamise mateng pango haisi kayano tamona khara hekta bibiyo fare aisi vote lepabanina sel si chatpa yaba challe adubu aina ngamba khara nangunda mateng pangani kona su pangakani da nangna wada pa leibdo aingonde heta hayo se lising ni funi na thiune tamo yam nungai jare ai ngai ko pham paisa nung sai se ningthi jana thiraga ne leikhai ta na logadab tamo suramanida thigo ne bi faja na thi sel gi thaba ai se lebu thiu wala june aina dum hapkani noi kai warun tamo sureda yam nungai jare oh fare tamo adudi ai mu chacharukhige oh fare khele aina khetpasi phanayam khele kaino yare kaino singna basidine pangkhet kheladam adu masak su phajai nupi masa si phibam murti su phajai masibu bhot loiraga lawsal lasirane
이붕아. ꯆꯥꯛ ꯂꯣꯏꯔꯦ ꯆꯥꯔꯣꯁꯤ ꯂꯥꯛꯑꯣ ꯆꯥꯛ ꯐꯪꯉꯤ ꯅꯤꯡꯊꯤ ꯅꯨꯡꯉꯥꯏꯅ ꯆꯥꯗꯦ ꯄꯤꯛꯈ꯭ꯔꯕ ꯀꯥꯁꯤꯗ ꯅꯪꯅ ꯎꯪꯗꯨꯅ ꯁꯨꯝ ꯂꯩꯔꯤꯁꯤꯕꯣ ꯏꯆꯥꯕꯨ ꯀꯩꯗꯧꯔꯒꯦ ꯍꯥꯏꯕ 이마ꯗ ꯍꯥꯏꯌꯣ ꯍꯥꯏꯕ 이마 에이코나 짤게 ꯅꯠꯇꯦ ꯅꯪꯅ ꯍꯟꯗꯛ ꯇꯧꯔꯤꯁꯤ ꯀꯔꯤꯅꯣ ꯍꯥꯏꯕ 이마 간타옥두나 탕으라고 나자 아이기 공탕시 볼로이다 버저번 그림들 내람들의 이마 ꯍꯦ ꯑꯉꯥꯎꯕꯁꯤꯗꯤ ꯁꯣꯏꯗ ꯂꯥꯟꯗꯕ ꯉꯝꯕ ꯇꯥꯏꯕꯪ ꯃꯤꯑꯣꯏꯕ ꯀꯅꯥꯕꯨ ꯂꯩꯕꯒꯦꯕ ꯑꯗꯨꯕꯨ ꯁꯣꯏꯔꯦ ꯈꯪꯉꯛꯄ ꯃꯤꯀꯨꯞꯇ ꯏꯁꯥꯅ ꯏꯁꯥꯕꯨ ꯁꯦꯝꯗꯣꯛꯄꯒꯤ ꯊꯧꯅꯥ ꯏꯆꯥꯗ ꯂꯩꯔꯝꯃꯤꯕꯁꯦ ꯏꯃꯥ ꯌꯥꯝ ꯄꯦꯜꯂꯦ 이마 같이 아이브 놈이따기드네 이마 바봉나 아이 로이네 일레니에 이마 야이마 그래도래 어이 마사 락다나 푸온다 가만 캐토리노 남부 나오러보 마사도 타라우니 뭐 오이게라 레사비 오이게라 도에다 타로 지다 마팜 자네 인티는 파자나 켈레 로이레 캐도르기 야이마 능 바로 이도리 능 통얌 헛더버더 덕덕이 ꯀꯩꯅꯣꯃ ꯉꯁꯤꯗꯤ ꯑꯗꯣ ꯉꯟꯅ ꯍꯧꯒꯠꯇꯨꯅ ꯂꯥꯏ ꯈꯨꯔꯨꯝꯃꯝꯃꯤꯁꯤꯕꯣ ꯃꯈꯣꯏ ꯄꯥꯕꯨꯡ ꯉꯁꯤ ꯅꯠꯇ꯭ꯔꯣ ꯅꯆꯥꯅꯨꯄꯤꯒꯤ ꯊꯕꯛꯀꯤ ꯏꯟꯇꯔꯚ꯭ꯌꯨ ꯌꯥꯎꯒꯅꯤ ꯍꯥꯏꯕꯗꯨꯕꯣ ꯍꯣꯏꯅꯦ ꯃꯃꯥ ꯑꯩꯗꯤ ꯀꯥꯎꯕꯨ ꯀꯥꯎꯔꯨꯔꯦꯗꯅ ꯃꯈꯣꯏ ꯄꯥꯕꯨꯡ ꯇꯅꯧꯕꯤ ꯏꯆꯥꯒꯤ ꯍꯛꯆꯥꯡꯗꯨꯗ ꯃꯥꯏ ꯄꯥꯛꯄ ꯑꯣꯏꯖꯔꯣ ꯍꯥꯏꯗꯨꯅ 이쿠시나 난타바 팡드라바수 마푸마기 마팜다 이사부 마이 빠고 어헨비우 하이나 손잡아지 나타나 까리 빰바이 레이디기 सखी mama mage sing bathauda nang nang si lauri ba si ubadane ai ngasi di pel yang taibang se mama pu habuduna ta sing lera ma thoklabadi nang ai ningja se soidar thungpham thokpani ni mama moi babu 또 미디 얌라풍 말리니 얌라크레 아코이 캐페블 레기브로 레키버네 보스 타저든 아코이 캐페나 가도 만질라더니 까다디 까이노 마데 누티 켈러보 혹식슈네 마이 까다 까나 켈러우림니 혹시 켈러우리 봐 또 난 악달레레무 아이 꼼도 싸루기 짱으로고 Langlen Langlen Tatemba Lao Pams Lao Yare Langlen Nang Shao no ko Thongduk Singdo Aina lam ki waqtan Ai bum te ngak piu Yari Tatemba Ai kaishim ta khandiye Min shi ba se mikup khragi chana pokon khallu ba aise ngasidi Ai gi changje phom lambi imte leiraktra Tatemba Ngasi Tatembana wakan sumaina tarakpase Simuk phaba leitrabani Haukraba aisidi haukrabani Haukraba punsina lakadorba punsida akaiba pihaiteko Noina sumaina hai biba se ai pukchen khar chauthe ai kombirei tasu lale ong tang haijin adubu ai gi phone su paikhat kedra mana ibu wara oida waru phum thokpun Tatemba kashu henjina khalunuda Kombirei nasu kashulana loramdaba yaida Langle am kashu haijeri aina lan ki wasingdo noinong tangak piu ko phare phare ai ong se ko
ꯄꯨꯟꯁꯤꯒꯤ ꯃꯆꯥꯛ ꯈꯪꯂꯛꯄ ꯃꯤꯀꯨꯞꯇ ꯄꯨꯟꯁꯤꯒꯤ ꯃꯆꯥꯛ ꯈꯪꯂꯛꯄ ꯃꯤꯀꯨꯞꯇ ꯅꯤꯡꯁꯤꯡꯕ ꯈꯛꯇ ꯃꯉꯥꯏꯔꯦ ꯏꯐꯝꯗ ꯂꯦꯞꯈꯤꯅꯤ ꯂꯝꯕꯤꯁꯤꯗ ꯅꯥꯏꯇꯣꯝ ꯏꯊꯟꯇ ꯅꯨꯡꯒꯤ ꯃꯤꯇꯝ ꯑꯃꯒꯨꯝ ꯃꯪꯂꯥꯟꯗ ꯐꯥꯎ ꯄꯦꯟꯗ꯭ꯔꯕ ꯊꯃꯣꯏꯁꯦ ꯑꯁꯨꯛ ꯌꯥꯝ ꯆꯥꯎꯈꯠꯇꯕ ꯀꯔꯤ ꯍꯥ ꯃꯤꯠꯈꯨꯞꯁꯤꯗꯒꯤꯅꯦ ꯅꯪ ꯑꯩꯒꯤ ꯃꯔꯛꯇ ꯀꯔꯤꯒꯨꯝꯕ ꯃꯔꯤ ꯑꯃꯠꯇ ꯂꯩꯅꯗ꯭ꯔꯕꯅꯤ ꯂꯥꯡꯂꯦꯟ ꯆꯠꯁꯤꯜꯂꯛꯑꯣ ꯃꯆꯨ ꯊꯣꯛꯇ꯭ꯔꯕ ꯄꯨꯟꯁꯤꯁꯤꯅ ꯋꯥꯀꯠꯄꯒꯤ ꯊꯧꯅꯥꯁꯨ ꯂꯩꯇ꯭ꯔꯦ ꯅꯐꯝꯗ ꯃꯆꯨ ꯊꯣꯛꯇ꯭ꯔꯕ ꯄꯨꯟꯁꯤꯁꯤꯅ ꯋꯥꯀꯠꯄꯒꯤ ꯊꯧꯅꯥꯁꯨ ꯂꯩꯇ꯭ꯔꯦ ꯅꯐꯝꯗ ꯆꯥꯛꯂꯤꯕ ꯊꯃꯣꯏꯒꯤ ꯃꯩꯆꯥꯛꯁꯤꯗꯤ ꯐꯨꯝꯗꯨꯅ ꯑꯗꯨꯃꯛ ꯂꯩꯈ꯭ꯔꯁꯅꯨ ꯃꯪꯂꯥꯟꯗ ꯐꯥꯎ ꯄꯦꯟꯗ꯭ꯔꯕ ꯊꯃꯣꯏꯁꯦ ꯃꯪꯂꯥꯟꯗ ꯐꯥꯎ ꯄꯦꯟꯗ꯭ꯔꯕ ꯊꯃꯣꯏꯁꯦ 요닝해 요닝 망하니게 망하니 대박 왜 다져? 암따 탑탑. 이시아나 탄탄해 나나고 루나 사나 떠르기로 ꯃꯥꯡꯈ꯭ꯔꯁꯅꯨ ꯅꯤꯡꯁꯤꯡꯕ ꯄꯨꯝꯕ ꯏꯐꯝꯗꯒꯤ ꯑꯆꯤꯛꯄ ꯑꯍꯤꯡꯒꯤ ꯑꯃꯝꯕ ꯃꯔꯛꯁꯤꯗ ꯃꯥꯡꯈ꯭ꯔꯁꯅꯨ ꯅꯤꯡꯁꯤꯡꯕ ꯄꯨꯝꯕ ꯏꯐꯝꯗꯒꯤ ꯑꯆꯤꯛꯄ ꯑꯍꯤꯡꯒꯤ ꯑꯃꯝꯕ ꯃꯔꯛꯁꯤꯗ ꯌꯥꯅꯤꯡꯗ꯭ꯔꯁꯨ ꯊꯥꯡꯗꯣꯛꯂꯦ ꯈꯣꯡꯊꯥꯡꯁꯤꯡ ꯑꯁꯤꯗꯤ ꯑꯣꯏꯔꯁꯅꯨ ꯆꯩꯅꯥꯁꯤꯗꯤ ꯄꯣꯛꯁꯤꯒꯤ ꯄꯨꯟꯁꯤꯒꯤ ꯃꯆꯥꯛ ꯈꯪꯂꯛꯄ ꯃꯤꯀꯨꯞꯇ ꯅꯤꯡꯁꯤꯡꯕ ꯈꯛꯇ ꯃꯉꯥꯏꯔꯦ ꯏꯐꯝꯗ ꯂꯦꯞꯈꯤꯅꯤ ꯂꯝꯕꯤꯁꯤꯗ ꯅꯥꯏꯇꯣꯝ 이탄다 농기 미담 아마고 망란드 파우 벤드라봉 타모이세 자 오자기 햇비드봉땅 캣람들거디 버스에 이라이나 까람버서 야래 또 캣바이 와도 아이몬다 문 빨라누 아리엠보다네 낭원도 이나 켈라카니 아이 잉남도 못하게 짤로 야래 우는 막세 마도 이동도는 토한 망악더니 보로 이거고 전드라가 뭐 세이들 추가요 퍼정니 예 꽃까지 양 합이 거리 보는 집 오인이다 오인이 죽을 때는 오인이 마치 후이
ꯊꯤ ꯑꯣꯏꯅꯦꯕ ꯃꯁꯤ ꯃꯁꯤ ꯍꯨꯏ ꯊꯤ ꯁꯣꯏꯗꯅ ꯑꯣꯏꯅꯦꯕ ꯍꯨꯏ ꯊꯤꯗ ꯑꯦꯜ 2-3 ꯆꯠꯈ꯭ꯔꯕ 이더우부 거우로이다 마시기 이더우시 찔부 태닝아이네 올라무 또 ꯑꯗꯨꯝ ꯌꯥꯕꯅꯤꯗ ꯍꯩ ꯍꯦ ꯇꯨꯃꯤꯟꯅ ꯑꯗꯨꯝ ꯆꯠꯈꯤꯁꯤꯀꯣ ꯑꯩ ꯇꯣꯂꯃꯨ ꯑꯩꯅ ꯉꯥꯏꯔꯝꯃꯤꯁꯦ ꯅꯪꯅꯤ ꯕꯨꯡꯉꯣ ꯏꯙꯧꯗꯅꯦ ꯅꯪ ꯃꯥꯏꯅ ꯗꯤꯁꯤꯄ꯭ꯂꯤꯟ ꯌꯥꯎꯗꯕ ꯇꯧꯅꯦꯍꯦ ꯗꯤꯁꯤꯄ꯭ꯂꯤꯟ ꯀꯥꯏꯕꯗ ꯅꯠꯇꯦ ꯅꯪ ꯉꯁꯤꯗꯤ ꯁꯤꯅ ꯈꯦꯠꯇꯠꯄ ꯇꯥꯔꯦ ꯏꯕꯨꯡꯉꯣ ꯇꯧꯅꯨ ꯑꯗꯨꯗꯗꯤ ꯇꯧꯕꯤꯅꯨ ꯑꯩ ꯇꯨꯃꯤꯟ ꯂꯩꯌꯨ 이봉아 이러기 너무 이거야지 너무 해고라디네 마판 말안 강다나 아마가 소했다 실리 쯧네 너 이제 넘어라 ꯑꯩ ꯇꯨꯃꯤꯟ ꯂꯩꯌꯨ ꯅꯪꯒꯤ ꯆꯤꯠꯄ ꯆꯤꯠꯇꯕ ꯑꯩ ꯈꯪꯗꯦ ꯅꯪ ꯅꯊ꯭ꯋꯥꯏꯗꯨ ꯃꯥꯡꯒꯦ ꯍꯥꯏꯕ꯭ꯔꯥ ꯅꯠꯇ꯭ꯔꯒ ꯑꯩꯒꯤ ꯑꯦꯜ 2ꯗꯨ ꯍꯟꯒꯦ ꯍꯥꯏꯕ꯭ꯔꯥ ꯁꯦꯡꯅ ꯈꯨꯝꯃꯨ ꯑꯅꯤꯁꯤꯗ ꯑꯃ ꯈꯜꯂꯨ ꯑꯔꯦꯝꯕꯗ ꯅꯪ ꯏꯙꯧꯗ ꯌꯥꯝ ꯁꯤꯡꯅꯅꯨ ꯅꯊ꯭ꯋꯥꯏꯗꯨ ꯄꯠ ꯍꯦꯛ ꯊꯥꯗꯠꯄ ꯌꯥꯕ ꯂꯩꯔꯣꯜ ꯑꯃ ꯂꯪꯖꯜꯀꯟ ꯇꯣꯛꯀꯅꯤꯀꯣ ꯂꯪꯖꯜꯂꯛꯑꯣꯅꯦ ꯉꯝꯃ ꯂꯪꯖꯜꯂꯛꯑꯣ ꯅꯠꯇꯦ ꯅꯪꯅ ꯄꯥꯝꯃꯤꯁꯤ ꯀꯩꯅꯣꯃꯦ ꯅꯪꯅ ꯕꯣꯔꯣꯏ ꯀꯧꯕ ꯖꯟꯇ꯭ꯔ ꯑꯃ ꯄꯤꯔꯛꯄꯗꯩꯅꯦ ꯑꯩꯅ ꯚꯣꯠꯇ ꯁꯜꯂꯒ ꯇꯥꯔꯤꯁꯦ ꯑꯗꯨꯒꯤ ꯑꯣꯏꯔꯦ ꯏꯆꯥꯅ ꯉꯁꯥꯏꯗꯩ ꯁꯥꯎꯔꯤꯁꯦ ꯅꯪꯕꯨ ꯖꯟꯇ꯭ꯔꯗꯨ ꯑꯔꯥꯛꯄ ꯃꯤꯗ ꯈꯦꯠꯂꯣꯏꯗꯨ ꯈꯦꯠꯍꯧꯗ꯭ꯔꯕꯣ ꯈꯦꯠꯂꯤꯅꯦ ꯀꯔꯤꯒꯤ ꯈꯦꯠꯇꯅꯤ ꯂꯩꯁꯥꯕꯤ ꯃꯧ ꯍꯅꯨꯕꯤ ꯐꯥꯎ ꯈꯦꯠꯇꯠꯂꯛꯑꯝꯅꯤ ꯈꯦꯠꯂꯤ 이덕세 노모드네 얌얌 개그러자니 ꯈꯦꯠꯇꯤ ꯈꯦꯠꯈꯤꯕꯅꯤꯗ ꯃꯧꯗ 2,000가 짜리니 ꯈꯦꯠꯂꯤꯗꯣ ꯂꯩꯁꯥꯕꯤꯅ ꯑꯗꯨꯗ 2,200가 ꯆꯃꯥꯄꯟꯅꯤꯅꯦ ꯍꯅꯨꯕꯤꯅ ꯈ꯭ꯋꯥꯡꯀꯣꯟꯕꯤꯗ 4,850 ꯈꯦꯠꯂꯤꯗ ꯈꯦꯠꯗꯤ ꯈꯦꯠꯇꯦ ꯑꯩꯁꯦ ꯈꯪꯉꯦꯀꯣ ꯈꯦꯠꯄ꯭ꯔꯒ ꯍꯥꯏꯅ ꯃꯁꯛꯁꯤꯒ ꯑꯩ ꯈꯦꯠꯃꯟꯕꯒꯤꯅꯤꯅꯦ ꯅꯨꯄꯤꯗ ꯆꯣꯞꯄ ꯀꯦꯟꯗꯤꯗꯦꯠꯅꯦꯅ ꯃꯌꯥꯝ ꯋꯥ ꯂꯥꯎꯗꯅ ꯑꯩꯅ ꯇꯨꯍꯧꯔꯤꯁꯦ ꯍꯧꯖꯤꯛꯇꯤ ꯏꯔꯜ ꯏꯊꯨꯝ ꯍꯥꯏꯔ ꯎꯝꯂꯣꯏ ꯂꯣꯏꯔꯦ ꯑꯩ ꯅꯪ ꯍꯥꯠꯇꯅꯗꯤ ꯇꯣꯛꯑꯣꯏ ꯑꯝꯇ ꯇꯞꯊꯈꯣꯅꯦ ꯏꯕꯨꯡꯉꯣ ꯅꯪꯅ ꯄꯣꯠꯁꯛꯇꯨꯅ ꯈꯦꯠꯄꯗꯣ ꯈꯦꯠꯀꯠꯄꯔꯥ ꯅꯠꯇ꯭ꯔꯒ ꯈꯦꯠꯊꯕꯔꯥ ꯁꯦ ꯈꯦꯠꯀꯠꯂꯤꯝꯅꯤ ꯄꯣꯠꯇꯨꯅ ꯈꯦꯠꯀꯠꯂꯤꯕ ꯈꯦꯠꯀꯠꯂꯤꯃꯤꯅꯦ ꯁꯤ ꯇꯧꯔ ꯈꯦꯠꯀꯠꯂꯤꯃꯤꯅꯦ ꯌꯥꯔꯣ ꯑꯗꯨꯗꯤ ꯀꯗꯥꯏ ꯌꯥꯅꯤ ꯈꯦꯠꯀꯠꯀꯗꯕ ꯅꯠꯇꯦ ꯁꯦ ꯈꯦꯠꯊꯗꯧ ꯀꯗꯕ ꯅꯠꯇꯦ ꯁꯦ ꯈꯦꯠꯊꯗꯧ ꯀꯔꯤꯅꯣꯅꯤ ꯍꯥꯏꯔꯤꯁꯦ ꯈꯦꯠꯄꯗꯤ ꯍꯩꯗꯤ ꯍꯩꯇꯅ ꯑꯩꯉꯣꯟꯗꯒ ꯍꯦꯛ ꯇꯥꯏꯅꯔꯗꯅ ꯁꯦ ꯃꯇꯨꯡꯗꯤꯅꯦ ꯁꯨꯃꯥꯏꯅ ꯈꯦꯠꯊꯧ ꯈꯦꯠꯀꯠꯀꯅꯨꯀꯣ ꯅꯪꯅ ꯈꯦꯠꯄ ꯍꯩꯇꯕꯩꯅꯤ ꯑꯩꯉꯣꯟꯗ ꯇꯥꯏꯅꯔꯛꯀꯅꯨꯀꯣ ꯑꯩꯈꯣꯏꯅ ꯑꯣꯏꯅ ꯂꯥꯜꯍꯜꯂꯦꯅꯦ ꯂꯥ ꯆꯠꯁꯤꯂꯥ ꯁꯤ ꯇꯧꯒꯗꯕ ꯅꯠꯇꯕ ꯁꯤ ꯇꯧꯒꯗꯕ ꯅꯠꯇꯕ ꯁꯤ ꯇꯧꯒꯗꯕ ꯃꯤꯍꯨꯟꯒ ꯀꯥꯡꯉꯛꯏꯗ ꯍꯦ ꯃꯃꯥ ꯇꯥꯔꯤꯕ ꯅꯪꯕꯣ ꯀꯥꯏ ꯂꯩꯈ꯭ꯔꯖꯥꯠꯅꯣ ꯃꯁꯤꯕꯣ ꯂꯥꯛꯑꯣꯅꯦ ꯅꯪꯕꯣ ꯁꯤ ꯌꯦꯡꯉꯨꯅꯦ ꯁꯦ ꯀꯩꯗꯧꯔꯒꯦ ꯃꯈꯣꯏ ꯄꯥꯕꯨꯡ ꯑꯗꯨꯛ ꯌꯥꯝꯅ ꯐꯤꯡꯉꯤꯗꯨꯕꯣ ꯃꯄꯥꯟ ꯊꯣꯛꯇꯕꯤ ꯍꯩ ꯑꯄꯪꯕꯤ ꯍꯩꯃ ꯀꯩꯅꯣꯅꯤ ꯁꯦ ꯄꯦꯄꯔꯁꯤꯗꯅꯦ ꯅꯆꯥꯅꯨꯄꯤꯅ ꯊꯥꯈꯤꯕ IAS ꯑꯦꯛꯖꯥꯝꯗꯨ ꯌꯦꯡꯉꯨ ꯍꯥꯏꯗꯣꯛꯑꯦꯅ ꯌꯥꯎꯔꯤꯁꯤ ꯎꯗ꯭ꯔꯅꯦ ꯅꯪꯕꯣ ꯍꯩꯃ ꯀꯝꯗꯧꯔꯕ ꯃꯥꯗꯤ ꯊꯕꯛ ꯈꯟꯗꯅ ꯃꯃꯤꯡ ꯌꯥꯎꯔꯤꯁꯤ ꯎꯗ꯭ꯔꯣ ꯀꯗꯥꯏꯅꯣ ꯍꯥ ꯗꯨ ꯑꯩꯈꯣꯏ ꯏꯕꯦꯝꯃꯕꯨ ꯊꯕꯛ ꯈꯜꯂꯦ ꯍꯥꯏꯕ ꯃꯈꯣꯏ ꯄꯥꯕꯨꯡ ꯑꯩꯗꯤ ꯏꯁꯥꯁꯦ ꯅꯤꯛꯄ ꯑꯃ ꯌꯥꯎꯈꯠꯂꯛꯑꯦꯗ ꯃꯈꯣꯏ ꯄꯥꯕꯨꯡ ꯂꯨꯉꯝ ꯂꯝꯉꯥꯟꯕꯤ ꯑꯗꯨꯗꯤ ꯃꯈꯣꯏ ꯄꯥꯕꯨꯡꯅ ꯇꯧꯔꯤꯕ ꯏꯙꯧ ꯁꯥꯕꯒꯤ ꯊꯕꯛꯇꯣ ꯃꯗꯣ ꯂꯦꯞꯅꯕ ꯇꯧꯔꯁꯤꯗ ꯑꯩꯁꯨ ꯀꯔꯤ ꯈꯪꯗꯅꯤ ꯏꯆꯥꯗꯨꯗ ꯁꯦꯝꯕ ꯉꯝꯂꯕꯗꯤ ꯈꯜꯂꯨꯕꯗ ꯑꯩ ꯏꯁꯥꯅ ꯈꯪꯅ ꯃꯤꯌꯥꯝꯗ ꯃꯤꯅꯝꯕ ꯂꯝꯕꯤꯁꯤꯗꯅꯦ ꯈꯣꯡ ꯊꯥꯡꯖꯤꯟꯈꯤꯕꯅꯤ ꯉꯁꯤꯗꯤ ꯃꯄꯨ ꯃꯥꯅ ꯑꯩꯈꯣꯏꯕꯨ ꯊꯧꯖꯥꯟꯕꯤꯔꯦꯗꯅ ꯉꯁꯤꯗꯒꯤꯗꯤ ꯑꯩ ꯑꯃꯨꯛ ꯍꯟꯅ ꯃꯤꯌꯥꯝꯗ ꯃꯤꯅꯝꯃꯔꯣꯏ ꯍꯣꯏ ꯐꯔꯦ ꯀꯅꯥꯒꯤ ꯐꯣꯟꯅꯣ ꯃꯈꯣꯏ ꯄꯥꯕꯨꯡ ꯃꯃꯥ ꯑꯩ ꯉꯁꯤꯗꯪꯗꯤꯅꯦ ꯏꯆꯥ ꯇꯦꯟꯕꯒꯤ ꯈꯜꯂꯒ ꯊꯣꯛꯎꯗꯕ ꯌꯥꯗꯦ ꯇꯣꯂꯃꯨ ꯅꯄꯥ ꯑꯩꯉꯣꯟꯗ ꯕꯗꯨꯛ ꯌꯥꯝꯅ ꯊꯛꯁꯤ ꯈꯥꯁꯤ ꯅꯥꯏꯗꯕ ꯏꯙꯧ ꯀꯧꯅꯦ
이도 나차세 짜니 ꯊꯛꯅꯤ ꯀꯔꯤꯝꯇ ꯈꯪꯗ꯭ꯔꯕ ꯅꯨꯡꯁꯨꯛ ꯅꯨꯡꯖꯥꯅꯗꯅ ꯑꯗꯨꯝ ꯂꯩꯈ꯭ꯔꯕ ꯀꯔꯤ ꯂꯥꯏꯌꯣꯛꯇꯤ ꯂꯣꯛ ꯇꯧꯔꯕꯅꯣ ꯈꯪꯗꯤꯌꯦ 이ꯗꯧꯅ ꯑꯃꯨꯛꯇꯪꯗ ꯌꯦꯡꯊꯣꯛꯄꯤꯌꯨꯕ 나타이 뭐나 하이리시 아시행문인 해돌로무 그리 하이버 이도 하이게 똑잡으니 나사제 아무것도 영턱비와 이도 에이 이도우다 까렘 까타이나브라 하이버부 아와 아나 짜이비 짜이탱 삐바 야바 마쿨 까야 마까슬라카니고 아두들이 더비그네 이도 아코이네 쇼이키벨 란키바 여러버수 나사나 나이니 칸두나 아무것도 딩각비위네 이도 에이 톰바 시디 마사 각대냈디 마마수 마빠수 timulaymo fatta bana sayat khoe na dole chalo si taren pung phai masa sin yara rồi tan bata chalu yara rồi taren masa ari ba kakak law ba sup chaw ba to to bung phalapo maduna trati lai si chalu yara rồi chalo ano chalo 야야 이도 이도 나 파그다부도 아무것도 혼나비요 이도 코시 또 맘사펑 아무것도 강들어버리면 이도 자 시달리자 시월데 라이싱시 소이들 쫓아가니 아한바다 마마 마파 아니나 터모이생나 이도기 구범시다 아무것도 그런비 통이적 에이 timulaymo fatta ba tange ko Hey, mi ka lai ka samna ba hona de. Mi na miram lemda, ai na lai ra lemda hani so hey. ngasi디 ko idaw ko kay duro ka non. Yare. Hagotcharo. 이도 아코이게 집을 놓으려버려 이도 너에게 놓으래? 나 샤니 빠기 와래 코이게 놓으려버리나 라들레 저러고 야라들어 이도 야라는 아이 마마 나호이 돌아와이 라오 마마 능수 이도도 그럼죠 그러모 masi기 angangsi mayumda ngawjarabasu mingodadi kaya kajidaba ngani adubu phai mama mapagi masakse nuksidi oi nangsune lai tange ko kari ki chak chate Kraton, aibum tapobiyo. Tenba isabu kay dorogi Ogolo Tenba isabu kay dorogi habani nang kuraton isagi dama nang kuraton ay risudi nang kuraton mo karimatan ng sidrabaw karimatan ng sidrabaw habani kuraton Nasa masih nugsigi may siyang nagkangaw na Punsilang bidan lana kong tangura ba ay siyat Nga sidi ting magimaw-yaw trene kurato Nang iningam na bapong naman Nang kurato na mayag siya namang tayo Nang kurato na wasak libasin ito Siyagi pa na malambik Ay na pa na basin nga ni Nang iningam na ba tayo Kraton Nandito Kung binaiga Kraton gimanak si lalaki ba na Kraton na hai kibuto mo Nga siti Ay kuya ni gimanak na tulay Kraton Timba Karim takalor Sige manungda Nanggitat ka manung si marido Kraton na suway na samdingin Isasarahin ba yati ko? Kuratos!
ꯅꯪ ꯑꯝꯇ ꯀꯧꯅꯦ ꯅꯪꯁꯨ ꯀꯧꯕ ꯌꯥꯗ꯭ꯔꯣ ꯅꯪꯅ ꯀꯣꯛ ꯀꯧꯕ ꯀꯩꯗꯧꯒꯦ ꯑꯁ ꯈꯪꯗꯦꯗ ꯏꯇꯥꯎ ꯒꯥꯁꯦ ꯄꯣꯛꯄꯗꯒꯤ ꯆꯣꯡꯗ꯭ꯔꯤꯕ ꯃꯐꯝꯗ ꯄꯪꯆꯣꯡꯗ ꯆꯣꯡꯉꯛꯏꯗ ꯍꯦ ꯁꯨꯝꯉꯥꯡ ꯂꯩꯇ꯭ꯔꯁꯨ ꯀꯣꯛ ꯌꯨꯝꯁꯤꯕꯨ ꯃꯤ ꯂꯩꯕ꯭ꯔꯣ ꯀꯅꯥ ꯁꯤ ꯁꯣꯏꯗꯅ ꯑꯣꯏꯔꯝꯒꯅꯤ ꯀꯔꯤ ꯍꯥꯏꯕꯤꯒꯗꯕꯅꯣ 이베마 ꯌꯨꯝꯁꯤꯗ ꯀꯅꯥ ꯂꯩ ꯇꯥꯆꯧꯒ ꯑꯩꯒꯇꯪ ꯂꯩꯕꯅꯦ ꯇꯥꯆꯧꯗꯤ ꯊꯕꯛ ꯑꯃ ꯆꯠꯊꯣꯛꯈꯤꯌꯦ 이베마ꯒꯤ ꯋꯥꯁꯤ ꯇꯥꯕꯗ ꯂꯥꯏꯍꯧꯒ ꯄꯨꯡꯐ ꯍꯦꯛ ꯐꯩꯗ 이베마ꯁꯤ ꯄꯣꯝꯕꯤꯔꯩꯅꯤꯀꯣ ꯍꯣꯏ ꯑꯩ ꯏꯁꯥꯃꯛꯅꯤ 이베마 ꯑꯩꯈꯣꯏꯗꯤ ꯂꯦꯞꯄꯒ ꯋꯥꯔꯤ ꯁꯥꯕꯁꯦ ꯑꯣꯟꯊꯣꯛꯅ ꯅꯨꯡꯉꯥꯏꯖꯈ꯭ꯔꯕ ꯀꯥꯈꯠꯄꯤꯔꯣ 이따ꯎꯗꯤ ꯂꯦꯞꯄꯒ ꯋꯥꯔꯤ ꯁꯥꯕ ꯅꯨꯡꯉꯥꯏꯕꯅꯤꯅ ꯅꯪ ꯉꯥꯛꯇ ꯂꯦꯞꯄꯤꯌꯣꯀꯣ ꯑꯩ ꯑꯝꯇ ꯀꯥꯒꯦꯀꯣ 이베 ꯃꯈꯣꯏꯅ ꯂꯥꯛꯆꯔꯤꯁꯨ ꯁꯦꯡꯅ ꯍꯦꯛꯇ ꯍꯥꯏꯔꯕꯗ 이ꯙꯧ ꯇꯣꯂꯨꯃꯤꯅ ꯊꯥꯔꯛꯄꯅꯤ ꯍꯥ ꯀꯩꯒꯤꯅꯣ ꯍꯥꯏꯁꯤꯕ 이베마 이ꯙꯧꯒꯤ ꯅꯥꯛꯇ ꯅꯣꯡꯃ ꯂꯥꯛꯑꯝꯕꯔꯅꯦ ꯂꯥꯛꯑꯝꯃꯦ 이ꯙꯧꯒꯤ ꯂꯥꯏꯐꯥꯎꯕꯨ ꯇꯤꯡꯈꯦꯠ ꯂꯥꯏꯈꯦꯠꯂꯤ ꯍꯥꯏꯗꯅꯅꯦ ꯑꯩꯈꯣꯏ 이베마ꯕꯨꯅꯦ ꯆꯩꯕꯤ ꯆꯩꯊꯦꯡ ꯄꯤꯔꯛꯄ ꯌꯥꯕ ꯐꯥꯎ ꯂꯩꯔꯕꯅꯤꯅꯦ 이베마 ꯍꯥ ꯀꯩꯒꯤꯅꯣꯅꯦ ꯍꯥꯏꯁꯤꯕꯣ 이베마 미게 어와나 꼭비두나 미부 아파보 오헨바 해보세 이더우두기 이틱스니 ꯑꯗꯣ ꯑꯣꯖꯥ ꯑꯩꯕꯨ ꯏꯙꯧꯗ ꯀꯔꯤ ꯑꯀꯥꯏꯕ ꯇꯧꯈ꯭ꯔꯒꯦ 오이베마 이라 터우니 터름 떠우도바 왓리마 이베마부 이ꯙꯧ나 ꯀꯔꯤ ꯏꯔꯥ ꯊꯧꯅꯤ ꯇꯧꯁꯤ ꯍꯥꯏꯈꯤꯒꯦꯅꯦ ꯏꯙꯧ ꯑꯩꯈꯣꯏ ꯑꯅꯤꯒꯤ ꯅꯨꯡꯁꯤ ꯃꯔꯤꯗ ꯈꯨꯔꯧ ꯊꯥꯡꯂꯛꯄ ꯃꯇꯝꯗꯨꯗ ꯏꯙꯧꯒꯤ ꯅꯥꯛꯇ ꯂꯥꯛꯑꯣꯅ ꯍꯥꯏꯕꯤꯈꯤꯌꯦ ꯂꯩꯈꯤ ꯑꯣꯖꯥ 이더우나 하이기버도 나타이러버디네 이더우기 째락 방그니 ꯍꯣꯏꯅꯦ 이ꯙꯧꯅꯕꯨ ꯂꯥꯟꯕ ꯍꯧꯅꯕ꯭ꯔꯅꯦ ꯃꯥꯗꯤ ꯂꯥꯏꯅꯤ ꯀꯩꯅꯣ 베마 더우도 라 하이글럭드ring이드네 ꯌꯥꯝꯅ ꯊꯨꯅ ꯂꯥꯛꯑꯒꯅꯦ ꯑꯝꯇ ꯈꯨꯔꯨꯝꯖꯍꯧꯔꯣ ꯅꯠꯇ꯭ꯔꯗꯤꯅꯦ ꯅꯪꯒꯤ ꯑꯐꯕ ꯑꯣꯏꯔꯣꯏꯅꯦꯍꯦ ꯀꯅꯥ ꯁꯤꯅꯤ ꯃꯌꯥꯝ ꯀꯔꯤ ꯊꯕꯛꯀꯤ ꯁꯨꯃꯥꯏꯅ ꯇꯧꯕꯅꯤ ꯑꯣꯖꯥ ꯅꯦꯠꯋꯥꯔꯛ ꯑꯅꯧꯕ ꯑꯃꯈꯛ ꯊꯣꯛꯂꯛꯏꯌꯦ ꯃꯁꯤ ꯌꯥꯝ ꯀꯥꯟꯅꯩꯌꯦꯗꯅ ꯌꯥꯎꯁꯤꯜꯂꯛꯅꯕꯗꯅ ꯏꯆꯟꯅꯨꯄꯤꯒ ꯋꯥꯔꯤ ꯋꯥꯇꯥꯏ ꯁꯨꯝ ꯁꯥꯟꯅꯖꯔꯝꯕꯅꯤ ꯀꯔꯤ ꯅꯦꯠꯋꯥꯔꯛꯅꯣ ꯍꯥꯏꯕꯤꯁꯤꯕꯣ 이더우 네트워크 하이브네 오자 이더우 네트워크 어허 오자 오이나 하이드부디 양파이 아두다 마두기 사톡 자신 덕나봐 아이코기디 미레이티다 ꯑꯗꯨꯃꯥꯏꯅ ꯑꯣꯖꯥꯅ ꯍꯦꯛꯇ ꯗꯣꯡ ꯗꯣꯡ ꯍꯥꯏꯗꯣꯛꯄꯤꯔꯛꯏꯁꯦ ꯑꯩꯈꯣꯏ ꯌꯥꯝ ꯅꯨꯡꯉꯥꯏꯖꯔꯦ ꯐꯔꯦ ꯑꯗꯨꯗꯤ ꯑꯩꯈꯣꯏ ꯑꯃꯨꯛ ꯌꯧꯖꯈ꯭ꯔꯒꯦ 어허이 ꯕꯦꯃꯥ ꯅꯪ ꯌꯥꯝ ꯊꯨꯅ ꯂꯥꯛꯅꯕ ꯇꯧꯖꯧ ꯑꯣꯖꯥ ꯑꯩꯈꯣꯏ 어허이 파레 비엠아 싹 노래보라 ꯍꯣꯏ ꯂꯣꯏꯔꯦ ꯇꯥꯆꯧ 너 사토록지 ꯏꯙꯧ ꯅꯆꯥꯅ ꯅꯥꯏꯅ ꯂꯥꯟꯈꯤꯕ ꯌꯥꯎꯔꯒꯁꯨ ꯏꯙꯧꯅ ꯑꯝꯇ ꯉꯥꯛꯄꯤꯌꯨ ꯂꯥꯟꯗꯦ ꯏꯆꯥ ꯀꯔꯤꯝꯇ ꯂꯥꯟꯗꯦ ꯑꯗꯨꯗꯤ ꯏꯙꯧ ꯅꯆꯥꯒꯤ ꯊꯧꯅꯤ ꯊꯧꯔꯝ ꯑꯃ ꯋꯥꯠꯂꯤ ꯍꯥꯏꯕꯗꯣ ꯑꯝꯇ ꯄꯥꯡꯊꯣꯛꯄꯤꯌꯨ ꯏꯙꯧ ꯕꯦꯃꯥ ꯅꯨꯡꯁꯤꯕ ꯍꯥꯏꯕꯁꯤꯗꯒꯤ ꯍꯦꯟꯕ ꯃꯤꯑꯣꯏꯕꯒꯤ ꯑꯇꯣꯞꯄ ꯂꯟ ꯑꯃꯠꯇ ꯂꯩꯇꯦ ꯕꯦꯃꯥ ꯉꯥꯛꯄꯤ ꯍꯩꯕ ꯍꯥꯏꯕꯁꯦ ꯃꯤꯑꯣꯏꯕ ꯑꯩꯈꯣꯏꯒꯤ ꯆꯦꯟꯐꯗ꯭ꯔꯕ ꯏꯇꯤꯛꯅꯤ ꯉꯁꯤ ꯂꯩꯅꯥꯡ ꯇꯩꯅ ꯃꯣꯠꯂꯤꯕ ꯏꯁꯤꯡꯗꯣ ꯍꯌꯦꯡꯅ ꯑꯔꯨꯕ ꯏꯁꯤꯡ ꯑꯣꯏꯔꯛꯄꯁꯨ ꯀꯅꯥꯅ ꯈꯪꯒꯅꯤ ꯆꯠꯂꯨ 이더우ꯕꯨ ꯊꯥꯖꯧ ꯅꯪꯅ ꯅꯨꯡꯁꯤꯖꯔꯤꯕ ꯃꯍꯥꯛ ꯑꯗꯣ ꯉꯁꯤꯗꯤ ꯑꯃꯣꯠꯄ ꯌꯥꯎꯗ꯭ꯔꯕ ꯁꯦꯡꯂꯕ ꯄꯨꯟꯁꯤ ꯍꯥꯏꯕꯗꯨ ꯑꯣꯏꯔꯕꯅꯤ ꯏꯙꯧꯅ ꯍꯥꯏꯔꯤꯕꯗꯨꯃꯛ ꯅꯆꯥꯗ ꯐꯪꯍꯟꯕ ꯑꯣꯏꯍꯟꯕꯤꯌꯨꯀꯣ ꯏꯆꯥꯅ ꯃꯍꯥꯛ ꯑꯗꯨꯕꯨ ꯊꯃꯣꯏ ꯁꯦꯡꯅꯃꯛ ꯅꯨꯡꯁꯤꯖꯕ ꯑꯣꯏꯔꯕꯗꯤ ꯅꯈꯣꯏ ꯑꯅꯤ ꯅꯨꯡꯁꯤ ꯋꯥꯏꯊꯨꯡꯅꯕ ꯑꯣꯏꯖꯔꯣ ꯌꯥꯔꯦ ꯏꯕꯦꯝ ꯅꯈꯣꯏ ꯑꯅꯤꯒꯤ ꯄꯟꯊꯨꯡ ꯌꯧꯕ ꯃꯤꯀꯨꯞꯇꯣ ꯃꯗꯨꯅ ꯄꯥꯒꯤ ꯃꯃꯜ ꯑꯣꯏꯔꯒꯦ ꯅꯪ ꯃꯥꯒꯤ ꯃꯅꯥꯛꯇ ꯆꯠꯂꯨ ꯇꯥꯏꯕꯪꯕꯨ ꯁꯦꯝꯕꯤꯔꯤꯕ ꯃꯄꯨ ꯇꯣꯜꯂꯕ ꯅꯅꯥꯏ ꯑꯩꯅ ꯅꯪꯕꯨ ꯁꯤꯡꯅꯕꯒꯤ ꯏꯇꯤꯛ ꯅꯠꯇꯦꯗꯣ
ꯇꯥꯏꯕꯪ ꯃꯤꯑꯣꯏꯕꯅ ꯇꯧꯔꯤꯕ ꯊꯕꯛ ꯈꯨꯗꯤꯡꯃꯛ ꯅꯍꯥꯛꯀꯤ ꯀꯨꯝꯍꯩ ꯉꯥꯛꯇꯅꯤ ꯍꯥꯏꯅ ꯄꯪꯖꯔꯕ ꯅꯅꯥꯏ ꯑꯩꯅ ꯇꯧꯔꯤꯕ ꯄꯨꯝꯅꯃꯛ ꯁꯣꯏꯈꯤ ꯂꯥꯟꯈꯤꯕ ꯄꯨꯝꯅꯃꯛ ꯉꯥꯛꯄꯤꯌꯨꯀꯣ ꯃꯃꯥꯅꯁꯨ ꯊꯧꯅꯤꯖꯔꯣ ꯍꯦ ꯃꯄꯨ ꯏꯕꯨꯡꯉꯣ ꯃꯇꯝ ꯄꯨꯝꯕꯗ ꯅꯅꯥꯏ ꯑꯩꯈꯣꯏꯕꯨ ꯉꯥꯛ ꯁꯦꯟꯗꯨꯅ ꯂꯩꯕꯤꯌꯨꯀꯣ Kananon? Kanano? Hau, masih bang le. Kanaman tol miji, thap chan lu le. Makhoi babu, ising haido sida leijare. Kadai no le. Khorang mana lu ramine. ꯅꯨꯡꯁꯥꯅꯒ ꯁꯥꯕꯅꯦ ꯋꯥꯔꯗꯤ ꯇꯣꯛꯄꯤꯔꯣꯗ ꯍꯌꯦꯡ ꯑꯣꯏꯅ ꯁꯨꯔꯣꯗ ꯑꯦꯔꯥ ꯋꯥꯗꯦꯗ ꯃꯃꯥ ꯊꯕꯛ ꯁꯨꯕ ꯍꯥꯏꯕꯁꯤꯗꯤ ꯑꯩꯒꯤ ꯏꯊꯧ ꯑꯣꯏꯔꯒ ꯂꯥꯛꯈ꯭ꯔꯕꯅꯤꯗ ꯑꯗꯨ ꯁꯈꯤ ꯍꯧꯖꯤꯛꯄꯨ ꯃꯤ ꯂꯥꯛꯏꯕ꯭ꯔꯥꯅꯦ ꯑꯣ ꯃꯤꯗꯤꯅꯦ ꯂꯥꯛꯄ ꯂꯦꯞꯇꯦꯌꯦ ꯏꯙꯧꯗꯣ ꯃꯁꯥ ꯉꯝꯗ꯭ꯔꯦ ꯍꯥꯏꯕꯗꯒꯤ ꯍꯟꯈꯤꯕ ꯉꯥꯛꯇꯅꯤ ꯁꯈꯤ ꯁꯨꯃꯥꯏꯅ ꯇꯞꯅ ꯅꯥꯊꯩꯕ ꯅꯠꯇ꯭ꯔꯗꯤ ꯑꯩꯈꯣꯏꯒꯤ ꯄꯥꯝꯕꯩ ꯂꯩꯇꯦ ꯑꯩ ꯐꯣꯟ ꯂꯥꯛꯑꯦ ꯑꯝꯇ ꯄꯤꯔꯛꯑꯣ Sidi chanu tigini ne. Ha. Kari hainingi jatno amta payuni makhoi pamu. Bema. Shabu kai lerege. Babu, isu laiti. Lakli batang tara mangasda thulani babu. Ha. Hoi babu. Tang tang wadi cha thola ne ba. Hoi. Makhoi pamu. Phone do ayung ta paige ba. Nama pahelake. Hello, ibema. Imane. Ichabu kamdaurige. Imadine. Chào ning mana ngau re ko ima aisu babu khoi ima khoi uning mana ngau bane ma flight ticket su ka ko lora bane isa ne tek ta kaidana ima gi nak ta yor pangam bo oyu koi be ma ai che chang khar su do do lai ri ai horen thora ke koi ma ho thamo ma thamage ko kaino mama nang no mu phone du ta nau da na kapsan bi tawri duna o kap ning da na kap ke tawri ba nang na thau lei bro oi anang tho mabung ni nuksi da tok ta re ba ko noi no ne mu hai ma ngai ma ni he yai ma kai lai rage he tatul mu patang ni ya da udagi nana oi ko gi arut mu khuding ma miyam da loina khangan ka shakna gi wa shaga du ngak te hai duna nana oi ko bu waro bi ganu ko miyam ga saw ba ka ya hatha bu ngam lak ta udagi yam da khudong thi ba ka ya tholuk pa ya aduna yam su section lai bi ko Lama, nakoi, kana sulande ne he. Ai na nungai tribadi. Isam chamjaba. Nakoi me ang khan madane. Makhoi pabo. Haujik ai khoina tawgadaba sibu karino. Pare mama. Ai shirabasu. Ishage shaktam do. Imisin amuktadi yenki. Aduna mama, matam kharadi ai Yung si Thanok tu mirot kum le lagi ko. Dumsa, angang yore. O tare. Isa sing yore da na. Ngay ko, may yung tuwo kiki ko. Lao. Yare Dumsa, ay thanga charam magi. Se, ay pusalage se. Dumsa, ay gari si mama emta leitok charu kiki ko. Bima, imani chagi iruja thokna bane.
Ising asaba lumba lorabane. Imungda changasi lao. Ima, ai yumsida punsigi halaklaroi shira fauba khalurabane. Ibema, nangna hairido karino. Ima, pabungna tawriba thabaksibu nasa aigi karida phajafam leirige. Madumakna yumsida halakpa fauba mirot kumna halakledana. Ibema, lairaba imungi wari dine. Phajafam amatta leiroi. Phana lairare haidunasu nangi pabunga imaganadi. Isabu mi oinaba semningkhine. Isagi wakhalda uba phangdriba. Nangi pabungi saklondo lao. Imana ne. Imungda ningthina haige lao. Hai, Thawa. Icha bokchang nungai trabane. Karigino aduk yamna sonthana leirami dibo. Ima, ai kaisu tawde. Ai amuk chaluki. Thawa. Ngai khone. Kari leirage ima. Thawa. Ima na nangbu pokpani. Nangna nama ingonda hai singna lotki haina khalabasu. Icha gi maithongda tariba mamiduna. Nama ina irai laina loina makhangine. Lamngan bigi pabungki pauta bada nang nakok saba paubra. Ma, moi mungi wari se. Ai anirak suna taba pamde. Summe. Asuk yamna hanthaba thaki thabak toba makhoi sidi. Mipung khuding bangna hanthana lobam thoe. Ma, nasana wasak lichine. Ai makhoi gane. Amuga no onsina roi haisine. Tauba. Imasu mathot karak pagi punsi haibedo. Kalak panateni Sinbana hana yamna kainari hairabasu nangi thamoi duda tariba nushibagi mamido lengdana adum laiganiye. Ima na nasaibu asyam thajabidri sikaigino. Ai longan bibu kari suluk siba phawdre ima. Ima gi khong paidno wasak cheke. Thauba miyamgi asoba thaugai bu punaba fijon setliba nangna aduk yamna thamoi son thaba yengo Mina patre hainari bado maphadune lamngan bi natena nanga masum imaga lemina ga dori basisu mapadu natiye lamngan bi ne landaba mibu lalhan bagi satna bise ima diya de ko ngasidiне mayam masali nan riya ko mayam kosul haraka puthor kadam era kari thuena tawsari miyam mangda minamba idang chabanagi ni pado yap tinung te puthoro leirumbra Leke imungdo kanam leoge imungtuba am leoge hey asina hari gasine yam tira puthoro hari ne natratine na yumsi mai thado kan harchine akhoi me mayumse mai thado phadongni thabokse ngaikho amta ngai biko ai wasen ta tab makhoi maran sigi hairo dine yumsi da nate masa phabo mai thado pe yar aran ba sibu serak pin na ba lebac sigi oiba ro haibam sulai aduna ne ai khoi logi mating logun sungadra hain khal aduna ai khoi hausi mafam si thadolaga police to win complaint tawubna phagi ani bani sasi police to win search lao sasi khoi police sasi lao police to win search Tatimba. Umbirai.
ꯁ꯭ꯇꯗꯤꯒꯤ ꯁꯔꯨꯛ ꯑꯁꯦ ꯃꯄꯥꯟ ꯂꯝꯗ ꯆꯠꯇꯨꯅ ꯂꯣꯏꯁꯤꯜꯂꯒꯦ ꯂꯦꯞꯄꯦ ꯑꯗꯨꯕꯨ ꯑꯩꯅ ꯆꯠꯇ꯭ꯔꯤꯉꯩꯁꯤꯗ ꯑꯩꯅ ꯂꯥꯟꯈꯤꯕ ꯀꯌꯥꯗꯣ ꯅꯐꯝꯗ ꯑꯃꯨꯛꯇ ꯉꯥꯛꯄꯤꯌꯨ ꯍꯥꯏꯗꯨꯅ ꯑꯩ ꯅꯪꯒꯤ ꯅꯅꯥꯛꯇ ꯂꯥꯛꯄꯅꯦ ꯀꯣꯝꯕꯤꯔꯦ ꯄꯨꯟꯁꯤ ꯍꯥꯏꯕꯁꯤ ꯀꯔꯤꯅꯣ ꯑꯩ ꯉꯁꯤꯗ ꯈꯪꯉꯦ ꯍꯧꯈꯤꯕꯁꯤꯡꯗꯣ ꯑꯩꯅ ꯂꯥꯟꯈꯤꯕ ꯉꯥꯛꯇꯅꯦ ꯂꯥꯟꯗꯕ ꯅꯪꯗꯤ ꯄꯨꯟꯁꯤꯗ ꯃꯥꯏ ꯄꯥꯛꯄꯗ ꯑꯣꯏꯌꯨꯀꯣ ꯑꯩꯒꯤ ꯁꯦꯡꯗꯣꯛꯅꯤꯡꯕ ꯋꯥꯍꯩ ꯈꯔ ꯑꯁꯦ ꯃꯤꯀꯨꯞ ꯈꯔꯗꯪ ꯑꯣꯏꯔꯕꯁꯨ ꯅꯪꯅ ꯇꯥꯕꯤꯕꯁꯦ ꯃꯁꯤꯃꯨꯛ ꯄꯦꯟꯕ ꯑꯩꯒꯤ ꯄꯨꯟꯁꯤꯗ ꯂꯩꯔꯔꯣꯏ ꯇꯥꯇꯦꯝꯕ ꯋꯥꯍꯩ ꯈꯨꯗꯤꯡꯃꯛꯀꯤ ꯑꯁꯦꯡꯕ ꯋꯥꯍꯟꯊꯣꯛꯇꯤ ꯑꯃꯃꯝꯗꯤ ꯂꯩꯐꯝ ꯊꯣꯛꯏ ꯑꯩꯒꯤ ꯊꯃꯣꯏꯅ ꯍꯥꯏꯔꯤꯕ ꯑꯁꯦꯡꯕ ꯋꯥꯍꯟꯊꯣꯛ ꯑꯗꯣ ꯀꯔꯤꯅꯣ ꯍꯥꯏꯕꯗꯨꯗꯤ ꯅꯪ ꯑꯝꯇ ꯍꯥꯏꯔꯝꯈꯣ ꯆꯨꯝꯃꯤ ꯀꯣꯝꯕꯤꯔꯦ ꯅꯪꯗꯤ ꯊꯃꯣꯏ ꯁꯦꯠꯄꯤꯅꯤ ꯍꯧꯈ꯭ꯔꯕ ꯐꯠꯇ꯭ꯔꯕ ꯑꯩꯒꯤ ꯂꯤꯆꯠꯁꯤꯡ ꯑꯗꯨꯗꯒꯤ ꯅꯪꯅ ꯂꯥꯞꯊꯣꯛꯑꯦ ꯈꯪꯅꯕ ꯑꯩ ꯃꯇꯤꯛ ꯆꯥꯕ ꯃꯤ ꯑꯃꯗꯤ ꯑꯣꯏꯈꯤꯅꯤ ꯀꯔꯤꯒꯨꯝꯕ ꯃꯁꯤ ꯑꯩꯅ ꯑꯣꯏꯕ ꯉꯝꯗ꯭ꯔꯕ ꯑꯩ ꯅꯪꯒꯤ ꯅꯨꯡꯁꯤꯕ ꯃꯤꯅꯝꯂꯕꯅꯤ ꯈꯟꯕꯤꯌꯨꯀꯣ ꯇꯥꯇꯦꯝꯕ ꯀꯣꯝꯕꯤꯔꯦ ꯃꯤꯀꯨꯞ ꯈꯔꯗꯤ ꯑꯩ ꯅꯪꯒꯤ ꯅꯐꯝꯗ ꯌꯦꯠꯈ꯭ꯔꯦ ꯑꯩ ꯆꯠꯂꯒꯦꯀꯣ ꯇꯦꯝꯕ ꯉꯥꯏꯈꯣ ꯇꯦꯝꯕ ꯑꯩ ꯅꯪꯒꯤ ꯊꯧꯅꯥꯗꯨꯗꯤ ꯊꯥꯒꯠꯂꯦ ꯍꯣꯠꯅꯕꯕꯨ ꯂꯦꯞꯇ꯭ꯔꯕꯗꯤ ꯃꯗꯨꯒꯤ ꯃꯍꯩ ꯅꯣꯡꯃꯗꯤ ꯁꯣꯏꯗꯅ ꯐꯪꯒꯅꯤ 이봉이 이베마 따석수 미흡이네 미흡이 아마 오이나 따석수 미흡이게 타모이도 짭짤한 뻔해 나 고연이가 생어리 따석나 다들 뻔감하게 당하리대 따석 어두고 땜바 낭는 링제리버도 마이 빵나 할락드리브 미kup도 파고디 따서우나 꼬미리부 섹치나다 낭 마이 빵나 하라고 분식이 맞자 강락범 미kup다 ꯆꯪꯉꯣ ꯀꯧꯊꯣꯔꯛꯑꯣ ꯁꯤꯕꯨ ꯀꯅꯥ ꯂꯩꯒꯦ ꯃꯤ ꯂꯩꯕ꯭ꯔꯣ ꯅꯣꯏ ꯃꯄꯥꯟꯗ ꯒꯥꯔꯤ ꯃꯔꯛꯇ ꯂꯩꯔꯝꯃꯣ ꯂꯝꯉꯥꯟꯕꯤ ꯑꯩ ꯈꯪꯉꯤ ꯅꯪ ꯑꯩꯒꯤ ꯊꯥꯛꯁꯦ ꯑꯁꯨꯛꯀꯤ ꯃꯇꯤꯛ ꯈꯦꯠꯅꯈ꯭ꯔꯦ ꯃꯗꯨꯃꯛꯅ ꯌꯨꯝꯁꯤꯗ ꯅꯪ ꯊꯣꯛꯂꯦ ꯍꯥꯏꯕꯁꯤ ꯑꯩꯉꯣꯟꯗ ꯈꯪꯍꯟꯅꯤꯡꯗꯕ ꯅꯠꯇ꯭ꯔꯥ ꯇꯥꯊꯧꯕ ꯅꯪꯅ ꯌꯨꯝꯁꯤꯗ ꯂꯥꯛꯄꯒꯤ ꯃꯔꯝ ꯑꯩ ꯈꯪꯉꯤ ꯉꯁꯤꯒꯤ ꯃꯤꯀꯨꯞꯁꯦ ꯑꯩꯒꯤ ꯃꯥꯏ ꯄꯥꯛꯄ ꯃꯤꯀꯨꯞꯅꯤ ꯍꯥꯏꯅ ꯈꯜꯂꯣ ꯍꯥꯏꯕ꯭ꯔꯣ ꯁꯥꯔ ꯏꯃꯥ ꯑꯩꯈꯣꯏꯅ ꯂꯥꯛꯆꯔꯤꯕꯁꯤ ꯄꯥꯕꯨꯡꯒꯤ ꯀꯦꯁꯇꯨꯒꯤ ꯃꯇꯥꯡꯗꯅꯤ ꯑꯩꯁꯨ ꯂꯩꯔꯤ ꯂꯝꯉꯥꯟꯕꯤꯁꯨ ꯂꯩꯔꯤ ꯌꯥꯔꯒꯗꯤ ꯄꯥꯕꯨꯡꯗꯣ ꯑꯩꯈꯣꯏꯗ ꯁꯦꯔꯦꯟꯗꯔ ꯇꯧꯍꯟꯕꯅ ꯄꯨꯝꯅꯃꯛꯀꯤ ꯌꯥꯏꯐꯕ ꯑꯣꯏꯒꯅꯤ ꯈꯜꯂꯤ ꯇꯥꯊꯣꯏꯕ ꯊꯣꯏꯅ ꯍꯦꯟꯖꯤꯟꯅ ꯈꯟꯖꯤꯟꯕꯤꯔꯨꯔꯅꯨ ꯑꯩꯈꯣꯏ ꯄꯥꯕꯨꯡꯗꯣ ꯀꯩꯗꯧꯅꯨꯡꯗ ꯈꯛ ꯃꯤꯆꯦꯜ ꯑꯣꯏꯍꯜꯂꯣꯏ ꯅꯪꯒꯤ ꯈꯨꯠꯇꯅꯦ ꯁꯣꯏꯗꯅ ꯁꯤꯟꯅꯒꯅꯤ 이봉어 나빠붕도 ꯑꯩꯈꯣꯏꯁꯨ ꯄꯥꯎ ꯐꯥꯎꯅꯕ ꯉꯝꯅꯕ ꯍꯣꯠꯅꯔꯤ 이사싱이 ꯈꯨꯠꯇꯅꯦ ꯁꯣꯏꯗꯅ ꯁꯤꯟꯅꯒꯅꯤ ꯍꯣꯏ ꯏꯃꯥ ꯑꯗꯨꯅ ꯈ꯭ꯋꯥꯏꯗꯒꯤ ꯐꯔꯅꯤ ꯅꯆꯥꯁꯨ ꯗ꯭ꯌꯨꯇꯤꯅ ꯌꯥꯗ ꯇꯧꯕ ꯐꯔꯦ ꯑꯗꯨꯗꯤ
ꯑꯩ ꯑꯃꯨꯛ ꯊꯣꯛꯈꯤ ꯐꯔꯦ ꯐꯔꯦ ꯂꯪꯋꯥꯟꯕꯤ ꯑꯩ ꯑꯃꯨꯛ ꯆꯠꯂꯨꯈꯤꯒꯦ 이나옥 돌롱무기 떡기 톡톡세 아이 와칼럼마 따드린 해마마 ꯈꯪꯗ꯭ꯔꯦ ꯐꯅ ꯐꯠꯇ꯭ꯔꯦ ꯍꯥꯏꯔꯕꯁꯨ ꯃꯥꯡꯂꯝꯒꯗꯧꯔꯕ ꯏꯆꯥꯁꯦ ꯏꯅꯥꯎꯗꯨꯅ ꯀꯟꯕꯤꯔꯝꯕꯅꯤ ꯑꯃꯕꯨ ꯑꯣꯏꯔꯣ 이나옥도 ꯑꯩꯒꯤꯗꯤ 이렘 ꯈꯥꯛꯀꯤ 이나옥ꯅꯤ ꯀꯔꯤ ꯇꯧꯁꯤꯒꯦ ꯍꯥꯏꯕꯗꯣ ꯑꯩꯈꯣꯏ ꯑꯃꯨꯛꯇꯪ ꯆꯠꯂꯒ ꯈꯟꯅꯕꯤꯔꯨꯕꯅ ꯐꯠꯇ꯭ꯔꯣ 이마 ꯑꯩꯈꯣꯏ 한덕 매담나 유니언 퍼블릭 서비스 커미션을 ලꯧꯕ 매담나 IS ꯐꯪꯈꯤꯕꯒꯤ ꯑꯩꯈꯣꯏ 인터뷰 ꯑꯝꯇ ꯂꯧꯖꯒꯦ ꯂꯥꯛꯄꯅꯤ 이붕어 까칼로 ꯑꯩꯅꯦ ꯅꯆꯟꯅꯨꯄꯤ ꯀꯧꯊꯣꯔꯛꯀꯦ 까칼로 ꯁꯣꯝꯗ ꯉꯥꯛꯇꯪ ꯐꯝꯃꯝꯃꯨꯀꯣ ꯍꯣꯏ 이마 ꯍꯣꯏ ꯃꯌꯥꯝ ꯉꯁꯤ ꯐꯥꯎꯕ ꯄꯨꯂꯤꯁꯅ ꯑꯦꯛꯁꯟ ꯑꯃꯇ ꯂꯧꯈꯠꯇꯅ ꯂꯩꯕꯁꯦ ꯊꯧꯗꯣꯛꯁꯦ ꯂꯣꯠꯁꯤꯟꯅꯕ ꯍꯣꯠꯅꯕꯅꯦ ꯑꯗꯨꯅ ꯑꯩꯈꯣꯏꯅ ꯃꯤꯌꯥꯝꯒꯤ ꯑꯣꯏꯕ 이hau ꯑꯃ ꯍꯧꯕ ꯍꯥꯏꯕꯁꯦ ꯇꯉꯥꯏ ꯐꯗꯅ ꯂꯩꯕ꯭ꯔꯥ ꯍꯥꯏꯅ ꯈꯜꯂꯤ 이나옥ꯅ ꯍꯥꯏꯔꯤꯕ ꯋꯥꯐꯝꯁꯦ ꯌꯥꯝꯅ ꯆꯨꯝꯕ ꯋꯥꯐꯝꯅꯤ 이ꯔꯝꯗꯝ ꯑꯁꯤꯒꯤ ꯃꯩꯍꯧꯔꯣꯜꯗꯒꯤ ꯂꯩꯔꯛꯂꯕ ꯏꯙꯧꯒꯤ ꯁꯦꯡꯂꯕ ꯁꯛꯂꯣꯟ ꯑꯁꯤꯕꯨ ꯃꯥꯅ ꯅꯝꯊꯥꯛ ꯇꯧꯗꯨꯅ ꯃꯤꯌꯥꯝꯗ ꯃꯤꯅꯝꯕ ꯍꯥꯏꯕꯁꯦ ꯑꯩꯈꯣꯏꯕꯨ ꯁꯤꯡꯅꯕꯅꯤ ꯀꯥꯟꯅꯗꯦ ꯑꯩꯈꯣꯏ ꯃꯌꯥꯝꯅꯦ ꯃꯌꯨꯝꯗ ꯆꯪꯂꯒ ꯊꯕꯛ ꯈꯔꯗꯤ ꯇꯧꯕ ꯐꯩꯌꯦꯅ ꯈꯜꯂꯤ ꯃꯩꯔꯥ ꯄꯥꯏꯕꯤ ꯀꯧꯊꯣꯛꯎ ꯃꯌꯥꯝ ꯆꯪꯁꯤꯟꯁꯤ ꯃꯌꯥꯝ ꯆꯪꯁꯤꯜꯂꯣ 이거는 돌려켜라 바보 ꯑꯩꯈꯣꯏ ꯄ꯭ꯔꯦꯁꯀꯤ ꯃꯤ ꯉꯥꯛꯇꯅꯤ 아이붕어 왕도 마코이다 한게디네 마코이나 둠숨마니 미암다 한게더브니네 ꯑꯩꯈꯣꯏ ꯃꯌꯥꯝꯒꯤ ꯑꯄꯥꯝꯕꯁꯨ ꯁꯣꯏꯗꯅ ꯐꯣꯡꯗꯣꯛꯂꯛꯈꯤꯅꯤ ꯑꯍꯥꯟꯕꯗ ꯁꯦꯜꯁꯤꯗ ꯋꯥꯍꯪ ꯑꯃꯅꯤꯇ ꯍꯪꯖꯈꯤꯒꯦ 아이붕어 미암 마망도 마신 티빙 감브리 항내 할부 와항도 아무것도 항 매담 ꯑꯍꯥꯟꯕꯗ 매담ꯅ 한덕 IS 셀렉션 ꯐꯪꯕꯁꯤꯗ ꯊꯃꯣꯏꯗ ꯀꯩ ꯐꯥꯎꯕꯤꯒꯦ ꯑꯝꯇ ꯍꯥꯏꯕꯤꯌꯨꯕ ꯑꯍꯥꯟꯕꯃꯛꯇꯗ ꯑꯩꯒꯤ ꯃꯥꯡꯒꯜ ꯂꯦꯡꯁꯤꯟꯕꯤꯔꯤꯕ ꯑꯍꯜ ꯂꯃꯟ ꯏꯃꯥ ꯏꯕꯦꯟ ꯈ꯭ꯋꯥꯏ ꯄꯨꯝꯅꯃꯛꯄꯨ ꯇꯣꯜꯂꯕꯤꯅꯁ ꯑꯩꯅ ꯏꯀꯣꯛꯅꯣꯅ ꯈꯨꯔꯨꯝꯖꯔꯤ ꯍꯟꯗꯛ UPSCꯅ ꯂꯧꯕ IS ꯑꯦꯛꯖꯥꯝꯁꯤꯗ ꯑꯩꯕꯨ ꯁꯦꯂꯦꯛꯁꯟ ꯇꯧꯕꯤꯔꯛꯄ ꯍꯥꯏꯕꯁꯦ ꯃꯤꯌꯥꯝꯒꯤꯗꯃꯛꯇꯗꯤ ꯑꯆꯨꯝꯕ ꯈꯔꯗꯪ ꯇꯧꯖꯕ ꯐꯪꯅꯕ ꯃꯄꯨꯅ ꯄꯤꯅꯕꯤꯕꯅꯤ ꯍꯥꯏꯅ ꯑꯩ ꯌꯥꯝꯅ ꯅꯨꯡꯉꯥꯏꯕ ꯐꯥꯎꯖꯩ 매담 ꯍꯧꯔꯛꯂꯤꯕ ꯑꯉꯥꯡꯁꯤꯡꯗ ꯀꯔꯤ ꯄꯥꯎꯇꯥꯛ ꯄꯤꯅꯤꯡꯉꯤ ꯑꯐꯕ ꯑꯆꯨꯝꯕ ꯊꯕꯛ ꯑꯃ ꯇꯧꯕꯗ ꯅꯤꯡꯍꯟꯅꯕ ꯈꯛꯇꯔꯣꯏꯗꯕꯅꯤ ꯉꯁꯤꯒꯤ ꯍꯣꯠꯅꯕꯅ ꯍꯌꯦꯡꯒꯤ ꯃꯥꯏ ꯄꯥꯛꯅꯕꯒꯤ ꯑꯆꯧꯕ ꯂꯝꯕꯤ ꯑꯃꯅꯤ ꯀꯩꯗꯧꯅꯨꯡꯗ ꯑꯩꯈꯣꯏ ꯍꯣꯠꯅꯕ ꯇꯟꯒꯨꯝꯁꯤ 매담 ꯑꯩꯈꯣꯏꯅ ꯍꯪꯕꯗ ꯋꯥꯍꯪ ꯑꯃꯇꯪ ꯆꯤꯊꯖꯍꯧꯔꯦ 매담ꯕꯨ ꯄꯣꯛꯄ 이마ꯒ ꯄꯥꯕꯨꯡꯒꯤ ꯃꯤꯡ ꯑꯃꯨꯛꯇ ꯍꯥꯏꯕꯤꯌꯨꯕ ꯑꯩꯕꯨ ꯄꯣꯛꯄꯤ ꯏꯃꯥꯒꯤ ꯃꯤꯡꯅ ꯁꯈꯤ ꯑꯗꯨꯒ ꯑꯩꯕꯨ ꯄꯣꯛꯄ ꯑꯩꯒꯤ ꯏꯄꯥꯒꯤ ꯃꯤꯡꯅ 에마 이샤나 이빠게 민딱 방암러러 이빠 딱게 아이기 민 돌람 마쁘기 민다 아이는 남탁 떠오르버기다마 미암 시나사라 비는 아버 티리바 미색도 아이기 aya pundamak aigi iralginamak pining bacerak pibada ay kanabus warong jaroy ngasiti aigi iraldo shani nasare ngasi iyawgi mangda leplibi
ꯑꯆꯧꯕ ꯑꯣꯐꯤꯁꯥꯔꯁꯦ ꯑꯩꯅ ꯁꯦꯝꯕ ꯅꯠꯇꯦ ꯃꯤꯌꯥꯝꯅ ꯁꯦꯝꯕꯅꯦ ꯚꯥꯏ ꯏꯕꯦꯝꯃ ꯃꯈꯣꯏ ꯄꯥꯕꯨꯡ ꯏꯄꯥꯅ ꯃꯤꯑꯣꯏ ꯀꯌꯥꯗ ꯂꯪꯖꯈꯤꯕ ꯏꯔꯥꯜ ꯀꯌꯥꯗꯣ ꯃꯆꯦꯠ ꯑꯃꯠꯇꯪ ꯑꯣꯏꯔꯕꯁꯨ ꯀꯣꯛꯄ ꯉꯝꯅꯅꯕ ꯅꯪꯅ ꯃꯤꯌꯥꯝꯒꯤꯗꯃꯛꯇ ꯑꯆꯨꯝꯕꯗꯣ ꯇꯧꯔꯛꯎꯀꯣ ꯃꯌꯥꯝꯅ ꯑꯩꯕꯨ ꯄꯤꯅꯤꯡꯕ ꯆꯩꯔꯥꯛ ꯑꯗꯨ ꯄꯤꯕꯤꯔꯣ ꯑꯩꯕꯨ ꯍꯥꯠꯂꯕꯁꯨ ꯃꯤꯌꯥꯝꯒꯤ ꯂꯃꯟꯗꯤ ꯃꯄꯣꯛ ꯈꯨꯗꯤꯡꯃꯛꯇ ꯁꯤꯡꯕ ꯉꯝꯂꯔꯣꯏ ꯑꯝꯇ ꯑꯝꯇꯪ ꯇꯧꯕꯤꯌꯨꯁꯦ ꯈꯤꯇ ꯆꯪꯉꯛꯀꯦ ꯄꯨꯂꯤꯁꯁꯤꯡ ꯃꯇꯝ ꯑꯝꯇꯁꯦ ꯑꯝꯇ ꯏꯟꯊꯣ ꯇꯩꯃ ꯇꯥꯆꯧ ꯑꯉꯥꯎꯕ ꯅꯅꯥꯎꯅ ꯁꯣꯏꯈꯤ ꯂꯥꯟꯈꯤꯕ ꯀꯌꯥꯗꯣ ꯑꯃꯨꯛꯇ ꯉꯥꯛꯄꯤꯌꯨ ꯇꯥꯆꯧ ꯏꯕꯥ ꯏꯅꯥꯎꯅ ꯀꯔꯤꯒꯤ ꯂꯥꯟꯒꯗꯒꯦ ꯁꯦ ꯍꯧ ꯌꯦꯡꯉꯣꯏ ꯏꯅꯥꯎꯗꯤ ꯂꯥꯟꯗꯦꯅꯦ ꯏꯃꯥ ꯀꯩꯁꯨ ꯍꯦꯟꯖꯟꯅ ꯈꯟꯖꯟꯕꯤꯌꯨ ꯄꯥꯕꯨꯡꯒꯤ ꯃꯊꯛꯇ ꯀꯦꯁ ꯑꯃ ꯔꯦꯖꯤꯁꯇꯥꯔ ꯇꯧꯗꯨꯅ ꯂꯩꯕꯅ ꯃꯔꯝ ꯄꯥꯕꯨꯡꯁꯤ ꯑꯣꯐꯤꯁ ꯐꯥꯎꯗ ꯄꯨꯔꯨꯗꯕ ꯌꯥꯗꯦ ꯄꯥꯕꯨꯡꯒꯤꯗꯃꯛꯇ ꯑꯉꯝꯕ ꯊꯥꯛꯇ ꯆꯦꯟꯖꯒꯦ ꯏꯃꯥ ꯅꯆꯥ ꯆꯠꯂꯨꯈꯤꯒꯦ ꯏꯃꯥ ꯄꯥꯕꯨꯡ ꯆꯠꯅꯕ ꯇꯧꯁꯤ 이bun가 마무 부비크는 라이 틴부 현전나 타저루고 아이코이 수네 란디 하이비야 아무럼 샤누피의 지금보 오피셜 그야 남다 마시다 함나부 호너과 하이버세 마시 아이코이 뿌나무키 술란 사 우라기 마음세 아코이 미암나서 곱셔라게 아두나 마부 부비그라누 사 ꯑꯗꯨꯗꯤ ꯃꯌꯥꯝꯁꯤꯒꯤ ꯃꯔꯛꯇꯒꯤ ꯃꯔꯨꯑꯣꯏꯕ ꯃꯤ ꯑꯃꯅꯤ ꯈꯛꯇꯪ ꯈꯟꯒꯠꯂꯒ ꯑꯩꯈꯣꯏꯒꯤ ꯄꯨꯂꯤꯁ ꯁ꯭ꯇꯦꯁꯟꯗ ꯍꯥꯏꯐꯦꯠ ꯂꯥꯛꯄꯤꯔꯒ ꯀꯦꯁꯁꯤ ꯋꯤꯗ꯭ꯔꯣ ꯇꯧꯕꯤꯔꯒ ꯄꯥꯕꯨꯡꯁꯤ ꯑꯗꯨꯃꯛ ꯌꯨꯝꯗ ꯄꯨꯕꯤꯕ ꯌꯥꯏ ꯍꯧꯖꯤꯛꯀꯤ ꯑꯣꯏꯅꯗꯤ ꯇꯉꯥꯏ ꯐꯗꯅ ꯄꯥꯕꯨꯡꯕꯨ ꯑꯣꯐꯤꯁ ꯐꯥꯎꯗ ꯄꯨꯖꯔꯨꯈꯤꯒꯦ ꯄꯥꯕꯨꯡ ꯆꯠꯁꯤ ꯐꯅꯤ ꯐꯅꯤ